Hello, hello ꯇꯥꯕ꯭ꯔꯣꯗ ꯑꯩꯅꯦ ꯉꯁꯥꯏꯅꯦ ꯑꯩꯈꯣꯏ ꯃꯥꯗꯣ ꯍꯣꯁꯇꯦꯜꯗ ꯂꯥꯛꯑꯝꯃꯦꯕ ꯑꯗꯨꯗ ꯑꯩꯅ ꯅꯪꯒꯤ ꯅꯝꯕꯔꯁꯦ ꯇꯨꯃꯤꯟꯅ ꯂꯧꯍꯧꯔꯤꯅꯦ ꯍꯥꯏꯕ ꯃꯥ ꯈꯪꯍꯟꯗꯕꯤꯗ ꯑꯗꯣ ꯑꯁ ꯋꯥꯈꯜ ꯈꯟꯅꯉꯥꯏꯗꯤ ꯑꯗꯨꯗ ꯅꯪ ꯑꯩ ꯍꯣꯁꯇꯦꯜꯗ ꯂꯩꯈ꯭ꯔꯦ ꯀꯥꯏꯅ ꯑꯇꯣꯞꯄ ꯅꯨꯄꯤꯒ ꯍꯦꯛ ꯀꯣꯏꯔꯝꯃꯕ ꯋꯥꯔꯤꯒ ꯁꯥꯟꯅꯔꯝꯃꯕ ꯅꯪ ꯅꯨꯡꯉꯥꯏꯅꯤ ꯑꯗꯨꯗ ꯀꯣꯏꯔꯝꯒꯅꯨꯀꯣ ꯑꯩ ꯊꯣꯛꯂꯛꯇꯧꯁꯨ ꯀꯨꯏꯗ꯭ꯔꯕꯅꯤ ꯍꯦꯛ ꯊꯣꯛꯂꯛꯄꯒ ꯗꯗꯥꯗ ꯍꯥꯟꯅ ꯀꯣꯜ ꯇꯧꯔꯛꯇꯣꯏꯅꯦ ꯑꯗꯨꯒ ꯑꯩꯒꯤ ꯅꯥꯛꯇꯁꯨ ꯂꯥꯛꯎꯀꯣꯗ ꯑꯆꯥꯄꯣꯠꯀ ꯗꯃꯥ ꯑꯃ ꯂꯩꯔꯣ ꯗꯥ ꯁꯥꯔ ꯂꯩ ꯑꯩ ꯊꯝꯃꯒꯦꯀꯣ ꯊꯝꯃꯦ ꯅꯨꯡꯁꯤꯕꯅ ꯉꯥꯎꯁꯤꯟꯅꯅꯨ ꯐꯖꯅ ꯂꯩꯌꯨꯀꯣꯗ ꯑꯩ ꯊꯝꯃꯦ